ꯍꯥꯏ, ꯒꯨꯗ ꯃꯣꯔꯅꯤꯡ꯫ ꯉꯁꯤꯒꯤ ꯚꯤꯗꯤꯑꯣꯁꯤꯗꯤ ꯍꯧꯖꯤꯛ ꯍꯥꯟꯅ ꯑꯌꯨꯛꯀꯤ ꯕ꯭ꯔꯦꯛꯐꯥꯁ ꯇꯧꯊꯣꯛꯑꯁꯤ꯫ ꯑꯩꯁꯦ ꯁꯦꯝꯄꯨ ꯇꯧꯊꯣꯛꯎꯔꯦ, ꯏꯔꯨ ꯂꯨꯊꯣꯛꯎꯔꯦ꯫ ꯑꯗꯨ ꯁꯦꯝꯄꯨꯁꯦ ꯁꯝꯁꯦ ꯈꯔ ꯈꯔ ꯀꯪꯉꯛꯑꯦꯕꯀꯣ, ꯑꯗꯨꯒꯤ ꯍꯥꯠꯇ꯭ꯔꯤꯌꯦ꯫ ꯕ꯭ꯔꯦꯛꯐꯥꯁ ꯍꯥꯟꯅ ꯇꯧꯊꯣꯛꯎꯔꯁꯤ꯫ ꯕ꯭ꯔꯦꯛꯐꯥꯁ ꯇꯧꯔꯒ, ꯀꯩꯅꯣ, ꯕꯥꯏꯑꯣꯇꯤꯟꯁꯦ ꯂꯥꯛꯄ ꯀꯨꯏꯔꯕꯅꯦ, ꯑꯩ ꯁꯨꯡꯍꯥꯡ ꯍꯥꯡꯗꯦ꯫ ꯑꯗꯨꯒ ꯕꯥꯏꯑꯣꯇꯤꯟꯁꯨ ꯍꯥꯡꯉꯁꯤ꯫ ꯑꯗꯨ ꯑꯩꯁꯦ ꯄꯥꯏꯕꯁꯦ ꯈꯤꯇꯪ ꯅꯤꯛꯑꯦ, ꯑꯗꯨꯗꯨꯅꯅꯦ ꯔꯤꯖꯜꯠꯁꯦ ꯐꯖꯗꯣꯏꯕ ꯃꯥꯟꯗꯦ꯫ ꯌꯥꯎꯅꯤꯡꯉꯤꯔꯥ ꯆꯠꯊꯣꯏꯕ? ꯑꯩꯈꯣꯏ ꯑꯍꯦꯟ ꯁꯅꯥꯁꯨ ꯂꯥꯛꯑꯦ꯫ ꯑꯩ ꯁꯨꯃꯥꯏꯅ ꯇꯧꯔꯗꯤꯅꯦ, ꯑꯩꯅ ꯍꯟ ꯇꯥꯕꯅꯦꯕ꯫ ꯁꯨꯃꯥꯏꯅ ꯅꯦꯝꯊꯧꯔꯗꯤ꯫ ꯑꯩ ꯁꯨꯃꯥꯏꯅ ꯋꯥꯡꯈꯠꯂꯛꯑꯕꯗꯤ ꯑꯩ ꯏꯃꯥ, ꯑꯞ ꯇꯧꯔꯣ? ꯑꯞ ꯇꯧꯔꯕꯣ, ꯊꯣꯏꯕꯤ? ꯏꯆꯥ ꯅꯥꯔꯁ ꯀꯪꯉꯒ ꯏꯁꯤꯡ ꯊꯛꯇ꯭ꯔꯗꯤ ꯑꯣꯒꯦ ꯇꯧꯗꯥꯏꯅꯦ? ꯍꯥ? ꯈꯅꯥꯎ ꯀꯪꯉꯒ ꯏꯁꯤꯡ ꯊꯛꯇ꯭ꯔꯗꯤ ꯑꯣꯒꯦ ꯇꯧꯗꯥꯏꯅꯦ? ꯏꯁꯤꯡ ꯊꯛꯑꯁꯦ, ꯏꯁꯤꯡ ꯊꯛꯑꯁꯦ, ꯏꯁꯤꯡ ꯊꯛꯎꯔꯁꯤ ꯂꯥꯛꯑꯣ, ꯀꯤꯆꯟ ꯆꯪꯉꯁꯦ꯫ ꯁꯤꯁꯤꯅ ꯕ꯭ꯔꯦꯗꯅꯦ, ꯆꯤꯁꯅꯦ, ꯑꯗꯨꯒ ꯃꯥꯒꯤ ꯃꯦꯌꯣꯗꯨꯒ ꯍꯥꯞꯄꯦ꯫ ꯃꯦꯌꯣꯁꯦ ꯒꯥꯔꯂꯤꯛ, ꯔꯣꯁꯇꯦꯗ ꯒꯥꯔꯂꯤꯛꯇꯣ, ꯐ꯭ꯂꯦꯕꯔ ꯑꯣꯏꯕꯗꯣ, ꯑꯗꯨꯝꯕ ꯌꯥꯎꯔꯒꯅ ꯑꯃꯨꯛ ꯃꯍꯥꯎꯁꯦ ꯑꯃꯨꯛ ꯍꯦꯜꯂꯤꯅ꯫ ꯁꯤꯃꯒ ꯑꯩꯁꯦ ꯆꯥꯒ, ꯆꯥꯁꯤꯅꯗꯤ ꯌꯥꯎꯗ ꯌꯥꯗꯦ ꯍꯥ꯫ ꯆꯥꯁꯤ ꯀꯩꯒꯨꯝꯕ꯫ ꯍꯥꯞꯄꯦ, ꯍꯥꯞꯄꯦ, ꯍꯥꯞꯄꯦ꯫ ꯍꯥꯞꯄꯕ? ꯍꯥꯞꯄꯦ꯫ ꯀꯅꯥꯅ ꯍꯥꯞꯄꯝꯃꯤꯅꯣ? ꯇꯣꯝ꯫ ꯏꯃꯥ, ꯈꯨꯃꯥꯟꯁꯨ ꯑꯩꯅ ꯍꯥꯏ, ꯇꯣꯝꯕꯅꯁꯨ ꯑꯩꯅ ꯍꯥꯏ꯫ ꯀꯨꯏꯔꯦꯅꯦ ꯑꯣꯔꯗꯔ꯫ ꯑꯃꯅ ꯀꯩꯅꯣ? ꯑꯩ ꯌꯥꯝ ꯇꯣꯝ ꯅꯪ ꯅꯨꯡꯁꯤ ꯍꯥꯏ꯫ ꯚꯤꯗꯤꯑꯣ ꯑꯝꯇꯪ ꯌꯥꯎꯍꯜꯂꯛꯑꯣ ꯍꯥꯏ ꯑꯩꯉꯣꯟꯗ꯫ ꯌꯥꯎꯒꯅꯤ, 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 ꯀꯩꯗꯤ꯫ ꯑꯗꯨꯗ ꯅꯨꯡꯁꯤꯖꯩ ꯏꯅꯦꯒ ꯃꯥꯜꯂꯦ ꯍꯥꯏꯅꯩ꯫ ꯃꯥ, ꯁꯦ ꯌꯦꯔꯨꯝ ꯆꯥꯕꯗ ꯀꯩꯅꯣꯝ ꯌꯥꯝ ꯊꯨꯝꯕ ꯑꯃ ꯌꯥꯎꯔꯤꯁꯦ ꯀꯩꯅꯣ? ꯃꯥ, ꯉꯔꯥꯡꯒꯤ ꯆꯝꯄ꯭ꯔꯥ ꯃꯍꯤ ꯈꯨꯍꯥꯎꯗꯣ꯫ ꯍꯦꯛꯇꯣꯏꯔꯥ? ꯍꯦꯛꯇꯠꯂꯣ꯫ ꯈꯨꯆꯥꯎ ꯑꯃ ꯇꯧꯔꯦ ꯑꯩꯁꯦ꯫ ꯏꯕ ꯁꯤ ꯑꯦꯔꯤꯌꯥꯁꯦ ꯅꯍꯥꯟꯃꯨꯛꯀꯤ ꯃꯃꯥꯡꯒꯤ ꯆꯍꯤ ꯑꯃꯗꯁꯨ ꯌꯥꯝ ꯆꯥꯎꯗ꯭ꯔꯥ? ꯑꯗꯣ ꯍꯟꯗꯛꯇꯤ ꯆꯥꯎꯃꯟꯈꯤꯅ ꯃꯄꯥꯟ ꯑꯃꯁꯨ ꯁꯥꯔꯛꯇ꯭ꯔꯥ? ꯇꯤꯂꯥꯏꯈꯨꯝꯕꯤ ꯑꯃ ꯀꯥꯈꯠꯂꯛꯏꯌꯦ ꯑꯩꯈꯣꯏꯒꯤ ꯀꯩꯅꯣ ꯃꯅꯨꯡ ꯆꯪꯗꯣꯔꯤ, ꯀꯥ ꯃꯅꯨꯡ ꯆꯪꯗꯣꯔꯤ꯫ ꯋꯥ꯫ ꯌꯦꯟ ꯄꯤꯖꯗꯣꯏꯔꯥ? ꯅꯩꯔꯦ꯫ ꯐꯖꯔꯦ ꯌꯥꯝ꯫ ꯃꯅꯥ ꯈꯨꯄꯥꯛ ꯑꯃꯅꯦ꯫ ꯑꯩ ꯉꯔꯥꯡ ꯅꯨꯃꯤꯗꯥꯡ ꯐꯣꯇꯣ ꯅꯝꯃꯦ꯫ ꯑꯗꯨꯅꯤ꯫ ꯐꯖꯩ ꯌꯥꯝꯅ꯫ ꯁꯤꯃꯨꯛꯁꯨ ꯅꯠꯇꯦꯕ꯫ ꯁꯤꯁꯦ ꯌꯦꯡꯉꯨ꯫ ꯋꯥ꯫ ꯈꯨꯆꯥꯎꯅꯤꯅ ꯃꯃꯥꯏꯒ ꯄꯤꯛꯇ꯭ꯔꯨ ꯄꯤꯛ꯫ ꯋꯥ꯫ ꯐꯖꯩꯌꯦ꯫ ꯁꯤ ꯃꯅꯥꯛꯇꯤ ꯑꯩꯈꯣꯏ ꯇꯥꯏꯇꯣꯝꯕꯒꯤ ꯆꯠꯄꯒꯤ ꯂꯝꯕꯤꯅꯤ꯫ ꯃꯦꯡꯒꯣ꯫ ꯃꯦꯡꯒꯣ ꯉꯔꯥꯡꯒꯤ ꯐꯖꯕ ꯑꯃ ꯍꯦꯛꯂꯛꯑꯦ꯫ ꯃꯉꯥ ꯇꯔꯨꯛ ꯍꯦꯛꯂꯛꯑꯦꯕꯀꯣ꯫ ꯑꯗꯣ ꯑꯃꯗꯤ ꯌꯥꯝ ꯌꯦꯜꯂꯣ ꯑꯣꯏꯕ ꯐꯖꯕ꯫ ꯌꯥꯝ ꯍꯥꯎꯖꯥꯠꯅꯤ, ꯑꯗꯨ ꯌꯦꯡꯍꯜꯂꯛꯀꯦ ꯍꯧꯖꯤꯛ꯫ ꯑꯗꯒꯤ ꯁꯤꯃꯅ ꯑꯩꯒꯤ ꯅꯥꯏꯀꯥꯒꯤ ꯄ꯭ꯔꯣꯗꯛꯅꯤ꯫ ꯑꯃꯗꯪ ꯂꯥꯛꯑꯒꯅꯤ꯫ ꯉꯁꯤ ꯑꯥꯎꯠ ꯐꯣꯔ ꯗꯦꯂꯤꯚꯔꯤ ꯑꯃ ꯂꯥꯛꯑꯦ, ꯑꯗꯨꯁꯨ ꯄꯣꯠ ꯑꯅꯤ, ꯑꯗꯨꯅ ꯄꯣꯠ ꯑꯅꯤ ꯌꯥꯎꯔꯛꯄꯅꯦꯀꯣ꯫ ꯁꯤꯅ ꯀꯤꯀꯣ ꯃꯤꯂꯥꯅꯣꯒꯤ ꯀꯩꯅꯣ, ꯕ꯭ꯂꯁ, ꯀꯩꯅꯣ, ꯕ꯭ꯔꯣꯟꯖꯔ ꯑꯣꯏꯔꯝꯒꯅꯤ꯫ ꯌꯦꯡꯉꯒꯦ, ꯁꯤ ꯍꯥꯡꯗꯣꯔꯛꯑꯒꯦ꯫ ꯆꯠꯂꯒꯦ, ꯁꯤꯃ ꯍꯥꯡꯒꯦ, ꯊꯣꯏꯕꯤ꯫ ꯇꯨꯀꯠꯆꯩꯌꯦ, ꯇꯨ ꯆꯨꯝꯕ꯭ꯔꯣ? ꯆꯨꯝꯕ꯭ꯔꯣ? ꯆꯨꯝꯃꯦ ꯍꯥꯏꯁꯦ꯫ ꯌꯦꯁ, ꯀꯤꯀꯣ ꯃꯤꯂꯥꯅꯣ꯫ ꯐꯖꯗ꯭ꯔꯥ? ꯂꯣꯏ꯫ ꯃꯤꯡꯖꯦꯜꯕꯨ ꯌꯦꯡꯉꯤꯅꯦ꯫ ꯌꯦꯡꯉꯣꯕ, ꯌꯦꯡꯉꯣꯕ꯫ ꯁꯤꯃ ꯑꯃꯨꯛꯇꯪ ꯍꯥꯡꯗꯣꯛꯆꯈꯤꯒꯦꯗꯅ꯫ ꯋꯥꯎ꯫ ꯃꯣꯏꯒꯤ ꯉꯁꯥꯏꯒꯤ ꯏꯁꯤꯡꯒꯤ ꯄꯥꯏꯞꯀꯤꯗꯣ, ꯑꯗꯨꯗꯣ ꯀꯩꯅꯣ ꯇꯧꯈ꯭ꯔꯦ꯫ ꯇꯧꯈ꯭ꯔꯦ꯫ ꯄꯥꯏꯞꯄꯨꯗꯤ ꯊꯥꯗꯔꯝꯈꯤꯔꯣꯏꯕꯀꯣ꯫ ꯑꯩꯗꯤ ꯇꯣ꯫ ꯑꯩꯒꯤ ꯃꯃꯥꯡ ꯃꯃꯥꯡ ꯌꯨꯝ ꯌꯧꯈ꯭ꯔꯦ꯫ ꯁꯤꯁꯤꯅꯅꯦ, ꯍꯥꯟꯅꯒꯤ ꯄꯥꯏꯞ ꯑꯃ ꯐꯨꯝꯃꯝꯃꯦ, ꯏꯁꯤꯡꯗꯤ ꯂꯥꯛꯇꯕꯗ, ꯋꯥꯔꯤꯗ꯫ ꯑꯗꯨꯒꯤꯅꯤ꯫ ꯂꯥꯛꯑꯅꯤ, ꯂꯥꯛꯑꯅꯤ, ꯏꯁꯤꯡ ꯂꯥꯛꯑꯅꯤ꯫ ꯂꯥꯛꯑꯣ, ꯆꯪꯉꯁꯤ꯫ ꯀꯩꯅꯣ? ꯍꯩꯔꯤꯕ꯭ꯔꯣ ꯏꯕ? ꯍꯥꯎꯕ꯭ꯔꯣ, ꯊꯣꯏꯕꯤ? ꯏꯔꯣꯟꯕ ꯃꯅꯝꯁꯤꯔꯣ? ꯅꯨꯡꯁꯤꯔꯣ? ꯆꯥꯅꯤꯡꯕ꯭ꯔꯣ? ꯁꯤ ꯃꯥꯒꯤ ꯁꯪꯒꯣꯝ ꯁꯅꯥ꯫ ꯁꯤ ꯏꯔꯣꯟꯕꯁꯤ ꯍꯥꯎꯔꯅꯤ꯫ ꯆꯝꯐꯨꯠ꯫ ꯉꯥꯗꯤ? ꯉꯥ ꯊꯣꯡꯕꯗꯤ? ꯉꯥꯗꯤ ꯃꯌꯥꯝ ꯌꯦꯟ ꯂꯣꯏꯔꯦ꯫ ꯃꯌꯥꯝꯅ ꯄꯤꯅꯈ꯭ꯔꯕ? ꯑꯩ ꯄꯤꯔꯦ, ꯑꯩꯈꯣꯏ ꯌꯦꯟ ꯉꯥꯏꯔꯦ꯫ ꯐꯔꯦꯁꯦ꯫ ꯊꯣꯡꯕꯒ ꯆꯤꯆꯦ, ꯉꯥ ꯆꯥꯅꯤꯡꯉꯦ꯫ ꯃꯣꯔꯣꯛ ꯍꯥꯞꯄꯦ꯫ ꯈꯤꯇꯪ ꯇ꯭ꯔꯥꯏ ꯇꯧꯒꯦꯔꯥ? ꯈꯤꯇꯪ ꯍꯥꯞꯄ꯭ꯔꯥ? ꯌꯥꯅꯤ, ꯑꯗꯨꯏꯁꯨ ꯑꯩ ꯆꯥ ꯍꯩꯔꯦ꯫ ꯍꯥꯞꯄꯦ꯫ ꯃꯣꯔꯣꯛꯇꯣ ꯁ꯭ꯋꯥꯏꯗ ꯈꯤꯇꯪꯈꯛ ꯍꯥꯞꯄꯤꯔꯛꯑꯣ꯫ ꯅꯪ ꯆꯥ ꯍꯩꯔꯦ ꯍꯥꯏꯕ? ꯍꯥꯎ, ꯃꯨꯠꯈ꯭ꯔꯕ? ꯍꯥꯡꯒꯦ? ꯍꯥ? ꯍꯥꯡꯒꯦꯕ꯫ ꯕꯣꯕꯣ, ꯅꯪꯗꯤ ꯀꯩꯅꯣ ꯃꯥꯜꯂꯦꯗ꯫ ꯑꯃ ꯀꯩꯅꯣꯗꯣ꯫ ꯕꯥꯃꯣꯟ꯫ ꯑꯗꯨ ꯃꯥꯜꯂꯦ꯫ ꯕꯥꯃꯣꯟ ꯃꯥꯜꯂꯦ ꯁꯨꯝ꯫ ꯊꯧꯔꯥꯅꯤ, ꯊꯧꯔꯥꯅꯤ꯫ ꯍꯩ, ꯃꯅꯧ ꯄꯣꯔꯒꯦ ꯆꯠꯂꯣ꯫ ꯕꯥꯃꯣꯟꯁꯦ ꯅꯨꯄꯤꯗꯗꯤ ꯊꯧꯔꯥꯅꯤ ꯍꯥꯏꯌꯦ꯫ ꯕꯥꯃꯣꯟ ꯃꯥꯜꯂꯦ ꯑꯗꯨ꯫ ꯕꯥꯏꯑꯣꯇꯤꯟꯁꯦ꯫ ꯕꯥꯏꯑꯣꯇꯤꯟꯂꯣ? ꯕꯥꯏꯑꯣꯇꯤꯟ ꯑꯟꯕꯣꯛꯁ ꯇꯧꯁꯤ꯫ ꯆꯠꯊꯕꯤ ꯄꯥꯏꯔꯣ꯫ ꯍꯣꯏ꯫ ꯄꯥꯏꯔꯣ꯫ ꯑꯩꯗꯤ ꯌꯥꯔꯣꯏꯀꯣ, ꯁꯤꯕꯥꯏ ꯂꯩꯔꯕꯅꯤꯅ꯫ ꯕꯣꯕꯣꯛ ꯂꯩꯍꯧꯕꯅꯦ ꯑꯗꯨꯝ꯫ ꯑꯁꯤ ꯌꯥꯔꯕ? ꯍꯣ, ꯕꯤꯑꯣꯇꯤꯟ꯫ ꯀꯣꯜꯐꯤꯠ꯫ ꯕꯤꯑꯣꯇꯤꯟ ꯅꯠꯇꯦ, ꯕꯥꯏꯑꯣꯇꯤꯟ꯫ ꯕꯥꯏꯑꯣꯇꯤꯟ꯫ ꯍꯥꯡꯗꯣꯛꯑꯣꯀꯣ꯫ ꯌꯦꯡꯉꯁꯤ꯫ ꯊꯛꯇꯣꯏꯔꯥ ꯍꯧꯖꯤꯛ? ꯍꯤꯗꯥꯛꯂꯣ? ꯕꯥꯏꯑꯣꯇꯤꯟ꯫ ꯍꯤꯗꯥꯛꯂꯣ? ꯊꯛꯅꯕ꯭ꯔꯣ? ꯆꯥꯅꯕꯅꯦ, ꯒꯨꯂꯤꯅꯦ꯫ ꯌꯦꯡꯒꯦ꯫ Hair support, skin support, nail support. ꯁꯝꯁꯨꯅꯦ, ꯑꯗꯒꯤ ꯁꯨꯃꯥꯏꯅ ꯃꯊꯛꯀꯤ ꯁ꯭ꯀꯤꯟꯁꯨ, ꯈꯨꯖꯤꯟꯁꯨ ꯐꯖꯍꯟꯗꯣꯏꯅꯦ ꯃꯥꯅ꯫ ꯌꯦꯡꯒꯦꯅꯦ꯫ ꯍꯥꯡꯗꯣꯔꯛꯑꯣ꯫ Maximum strength. ꯍꯥꯡꯗꯣꯛꯑꯣ, ꯀꯩ ꯃꯆꯨ ꯑꯣꯏ ꯌꯦꯡꯁꯤ꯫ ꯕꯥꯏꯑꯣꯇꯤꯟ ꯐꯣꯔ ꯀꯩ ꯃꯆꯨ ꯑꯣꯏ ꯌꯦꯡꯁꯦꯕ? ꯌꯦꯡꯁꯤ, ꯌꯦꯡꯁꯤ, ꯌꯦꯡꯁꯤ꯫ ꯄꯥꯏꯌꯨꯀꯣ꯫ ꯑꯗꯨ ꯀꯣꯏꯍꯥꯏ ꯍꯥꯏꯒꯅꯣ, ꯃꯤꯅ ꯌꯦꯡꯕꯗ ꯍꯌꯦꯡ ꯅꯨꯡꯉꯥꯏꯔꯣꯏ꯫ 60 ꯇꯦꯕ꯭ꯂꯦꯠꯅꯤ ꯁꯤꯗ ꯌꯥꯎꯔꯤꯁꯤ꯫ ꯑꯗꯨꯒ ꯍꯥꯡꯉꯒꯦ꯫ ꯀꯩ ꯃꯆꯨ ꯑꯣꯏꯔꯝꯃꯦ? ꯀꯩ ꯃꯆꯨ ꯑꯣꯏꯔꯝꯒꯦ? ꯑꯩ ꯋꯥꯏꯠ ꯑꯣꯏꯔꯝꯗꯣꯏ ꯃꯥꯜꯂꯦꯗ ꯑꯩꯗꯤ꯫ ꯃꯥꯟꯗꯦꯗꯤ꯫ ꯋꯥꯏꯠ ꯑꯣꯏꯔꯝꯒꯅꯤ꯫ ꯅꯠꯇꯦ꯫ ꯂꯁꯤꯡ ꯀꯌꯥ ꯀꯩꯅꯣ? ꯂꯁꯤꯡ ꯀꯌꯥꯝ ꯁꯤ ꯌꯥꯎꯔꯤ? ꯎꯔꯕ? ꯂꯁꯤꯡ ꯀꯌꯥꯝ ꯌꯥꯎꯔꯤꯗꯣ ꯀꯩꯅꯣ? ꯂꯁꯤꯡꯁꯦ ꯃꯥꯒꯤ ꯀꯩꯅꯣꯗꯣ ꯆꯠꯇꯅꯕꯅꯦ, ꯁꯤꯗ ꯃꯦꯟꯁꯤꯜꯂꯛꯄ ꯑꯗꯨꯒꯤꯅꯦ꯫ ꯌꯥꯔꯦ? ꯆꯥꯕ ꯍꯧꯕ ꯌꯥꯔꯦ꯫ ꯑꯗꯨ ꯂꯁꯤꯡꯗꯣ ꯄꯤꯔꯛꯑꯣ꯫ ꯅꯨꯡꯊꯤꯜꯒꯤ ꯉꯁꯤꯁꯨ ꯕꯦꯝꯃꯅ ꯍꯜꯋꯥ ꯑꯣꯏꯅ ꯇꯧꯔꯤꯌꯦ꯫ ꯑꯩꯈꯣꯏ ꯃꯥꯁꯨ ꯍꯜꯋꯥ ꯇꯧ ꯍꯥꯏꯔꯦ꯫ ꯍꯜꯋꯥꯗꯨꯅ ꯄꯨꯛꯇꯣ ꯈꯔ, ꯁꯤꯅ ꯆꯥ ꯂꯣꯏꯔꯦ꯫ ꯍꯧꯖꯤꯛ ꯍꯩꯗꯣꯛꯑꯅꯤ꯫ ꯀꯨꯏꯅ ꯃꯃꯥꯏ ꯄꯥꯛꯄꯅꯤꯅꯅꯦ ꯊꯝꯕ ꯌꯥꯗꯦ꯫ ꯁꯤꯁꯤꯅ ꯀꯦꯁ꯭ꯌꯨꯒ ꯑꯜꯃꯟꯒꯗꯣ ꯑꯗꯨꯗꯨꯅꯦ꯫ ꯁꯤꯗ ꯍꯥꯞꯄꯒꯦ꯫ ꯅꯝꯃꯕꯣ? ꯅꯝꯃꯤ ꯊꯣꯏꯕꯤ꯫ ꯑꯕꯦꯝꯃꯁꯦ ꯍꯧꯖꯤꯛ ꯂꯥꯛꯏꯅꯦ꯫ ꯉꯁꯥꯏ, ꯍꯧꯖꯤꯛꯅ ꯀꯤꯆꯟꯗ ꯂꯥꯛꯄ, ꯉꯁꯥꯏꯗꯩꯗꯤ ꯂꯥꯛꯑꯒ ꯑꯩꯈꯣꯏ ꯂꯥꯏꯔꯤꯛ ꯀꯩꯝ ꯇꯧꯊꯣꯛꯈ꯭ꯔꯦꯗꯀꯣ ꯊꯣꯏꯕꯤ? ꯆꯨꯝꯕ꯭ꯔꯥ? ꯆꯨꯝꯃꯤ꯫ ꯋꯥꯎ, ꯁꯤ ꯀꯂꯔꯁꯦ ꯄꯥꯝꯃꯤ ꯏꯆꯦ ꯃꯥꯗꯣ꯫ ꯁꯤꯁꯨ ꯄꯥꯝꯃꯤ ꯄꯤꯡꯁꯨ꯫ ꯃꯁꯤ ꯏꯆꯦ ꯃꯥꯒꯤꯅꯦ, ꯄꯨꯟꯅꯕꯗꯨꯅꯦ꯫ ꯃꯥꯅꯦ꯫ ꯑꯩ ꯅꯍꯥꯟ ꯄꯨꯟꯕꯤꯈꯤꯕꯗꯨꯔꯥ? ꯑꯗꯨꯒ ꯑꯩꯈꯣꯏ ꯂꯩꯌꯦ, ꯑꯗꯨꯒ ꯆꯦ ꯃꯥ ꯂꯩ ꯂꯩꯔꯝꯕ ꯋꯥꯅꯤꯗ꯫ ꯁꯤꯁꯦ, ꯁꯤ ꯅꯍꯥꯟꯗꯩ ꯍꯥꯡꯗꯣꯛꯑꯝꯗꯤ ꯘꯤꯗꯣ꯫ ꯑꯗꯨ ꯍꯧꯖꯤꯛ ꯑꯩꯅ ꯍꯥꯡꯗꯣꯛꯈ꯭ꯔꯦ꯫ ꯑꯗꯨꯒ ꯁꯤꯅ ꯍꯜꯋꯥ ꯂꯣꯏꯔꯦ꯫ ꯑꯗꯨ ꯍꯥꯞꯇꯣꯛꯑꯀꯥꯟꯗꯅꯦ, ꯃꯥꯏ ꯀꯩꯅꯣꯁꯤꯗ, ꯃꯥꯒꯤ ꯄꯥꯇ꯭ꯔꯁꯤꯗ ꯑꯣꯏꯅ ꯍꯥꯞꯄꯒꯦ꯫ ꯑꯩ ꯆꯥꯃꯁ ꯂꯣꯟꯅꯔꯒꯦꯕꯀꯣ꯫ ꯁꯤ ꯊꯝꯃꯣ, ꯊꯝꯃꯣ, ꯍꯥꯏꯔꯛꯄ ꯀꯥꯟꯗ꯫ ꯊꯝꯒꯦꯔꯥ? ꯊꯝꯕꯤꯔꯛꯀꯦꯕ꯫ ꯍꯣꯏ, ꯍꯣꯏ, ꯍꯣꯏ꯫ ꯌꯥꯏ, ꯌꯥꯏꯅ? ꯌꯥꯏ, ꯌꯥꯏ꯫ ꯍꯥꯞꯄ ꯂꯣꯏꯔꯦ꯫ ꯁꯤ ꯀꯩꯝ ꯌꯥꯎꯗꯕꯁꯤꯅ ꯑꯍꯦꯟ ꯁꯅꯥꯒꯤꯅꯦ꯫ ꯑꯗꯨꯒ ꯁꯤꯃꯁꯨ, ꯁꯤꯅ ꯑꯩꯒꯤꯅꯦ꯫ ꯑꯇꯩꯅ ꯑꯩꯈꯣꯏ ꯃꯥ, ꯑꯩꯈꯣꯏ ꯕꯥ, ꯇꯣꯝꯕ, ꯑꯗꯩ ꯁꯤꯅ ꯈꯤꯇꯪ ꯂꯦꯝꯃꯦ, ꯃꯣꯏ ꯍꯣꯔꯦꯟ ꯑꯦꯛꯁꯇ꯭ꯔꯥ ꯍꯥꯞꯄ ꯆꯥꯅꯤꯡꯉꯁꯨꯀꯣ꯫ ꯑꯗꯨꯅ ꯆꯥ ꯂꯩꯔꯦ꯫ ꯑꯍꯦꯟ ꯁꯅꯥꯁꯦ ꯃꯥꯃꯣꯒꯤ ꯄꯤ ꯆꯠꯇꯣꯒꯤ ꯉꯥꯏꯔꯕ, ꯅꯨꯡꯁꯤꯗ꯭ꯔꯦ ꯌꯦꯡꯉꯨꯅꯦ꯫ ꯍꯥꯞꯄꯒꯦ, ꯍꯥꯞꯄꯒꯦ꯫ ꯑꯇꯦꯟꯕ ꯃꯆꯥ ꯅꯠꯇꯦ, ꯃꯥꯁꯦ ꯑꯍꯟꯒꯤ ꯑꯗꯨꯃꯥꯏꯅ ꯑꯆꯧꯕ ꯄꯥꯝꯕ꯫ ꯃꯥꯏ ꯃꯁꯝ ꯀꯛꯏꯅꯦ꯫ ꯁꯝꯗꯣ ꯌꯦꯡꯉꯒꯦꯗꯅ꯫ ꯃꯥ ꯍꯩꯌꯦ, ꯑꯩ ꯁꯨꯖꯤꯠꯀꯁꯦ ꯑꯝꯇ ꯇꯧꯕ ꯌꯥꯗꯤꯌꯦ꯫ ꯑꯩ ꯈꯣꯝꯖꯤꯟꯕꯤꯔꯒꯦꯗꯅ꯫ ꯅꯨꯡꯉꯥꯏꯇꯦ, ꯅꯨꯡꯉꯥꯏꯇꯦ, ꯑꯩ ꯈꯣꯝꯖꯤꯟꯕꯤꯒꯦ ꯀꯩ ꯍꯥꯏꯌꯦ ꯃꯥꯅ꯫ ꯑꯗꯨꯒ ꯆꯦ ꯃꯥꯅ ꯀꯩ ꯍꯥꯏꯕ? ꯌꯥꯗꯦ ꯍꯥꯏꯕ꯫ ꯑꯗꯩꯗꯤ ꯁꯨꯝ ꯁꯤꯊꯈ꯭ꯔꯕ? ꯑꯩ ꯇꯧꯔꯒꯦꯁꯦ꯫ ꯑꯁ, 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 ꯁꯨꯖꯤꯠꯇꯨ ꯑꯩꯉꯣꯟꯗ ꯌꯥꯔꯦ, ꯑꯣꯟꯁꯤꯜꯂꯛꯀꯅꯨ꯫ ꯌꯥꯔꯦ꯫ ꯑꯩ ꯁꯤ ꯄꯤꯒꯦ꯫ ꯌꯥꯔꯦ, ꯃꯤ ꯊꯣꯏꯕꯤ꯫ ꯀꯔꯤ? ꯌꯥꯔꯅꯦꯕ, ꯑꯩ ꯇꯧꯕꯤꯔꯒꯦꯕ꯫ ꯌꯥꯔꯣꯏꯕ꯫ ꯖꯨꯖꯣꯡꯒꯤ ꯔꯦꯗꯤ ꯇꯧꯔꯣ ꯆꯣ꯫ ꯇꯜꯂꯦ, ꯇꯜꯂꯦ, ꯌꯥꯗꯦ, ꯌꯥꯗꯦ꯫ ꯀꯩꯅꯣꯗꯣ, ꯄꯥꯏꯞ ꯄꯣꯛꯈꯥꯏꯕꯗꯣ, ꯄꯥꯏꯞ ꯊꯥꯗꯈ꯭ꯔꯦꯅ ꯍꯥꯏꯕꯅꯦ꯫ ꯌꯦꯡꯉꯁꯤ꯫ ꯑꯣ, ꯐꯨꯝꯃꯦ꯫ ꯃꯣꯏꯁꯤꯗꯤ ꯀꯥꯕꯛ ꯀꯥꯕꯛꯀꯤ ꯈꯨꯐꯨꯝꯅꯦ꯫ ꯑꯗꯣ ꯃꯤꯒꯤꯗꯤ ꯃꯥꯏ ꯃꯥꯏ ꯃꯄꯥꯗ ꯐꯨꯝꯅꯔꯦ꯫ ꯈꯣꯠꯆꯟꯅꯈ꯭ꯔꯦ, ꯑꯩꯈꯣꯏꯁꯨ ꯈꯣꯠꯆꯟꯅꯕ ꯌꯥꯔꯅꯤ꯫ ꯀꯣꯠꯄꯗ ꯅꯪ ꯌꯥꯎꯖꯒꯦ꯫ ꯑꯩ ꯆꯪꯖꯍꯧꯔꯦ꯫ ꯁꯤ ꯗꯣꯟ ꯗꯣꯟ꯫ ꯗꯣꯟꯗꯣꯟꯁꯦ ꯃꯆꯦꯠ ꯑꯃ ꯊꯣꯛꯂꯛꯏꯁꯦ ꯌꯦꯡꯉꯣ, ꯗꯣꯟꯗꯣꯟꯁꯦ ꯌꯥꯝ ꯅꯨꯡꯁꯤꯕꯅꯦ꯫ ꯗꯣꯟ ꯗꯣꯟ ꯂꯥꯎꯕꯅꯦ꯫ ꯑꯩꯈꯣꯏ ꯕꯨꯡꯉꯣ ꯃꯆꯥ ꯑꯃ ꯅꯣꯏ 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 ꯂꯥꯎꯈ꯭ꯔꯖꯥꯠꯅꯤ, ꯆꯥꯕ ꯌꯥꯝ ꯐꯈ꯭ꯔꯖꯥꯠꯅꯤ ꯃꯣꯏꯁꯦ꯫ ꯃꯁꯛꯀꯁꯦ ꯌꯥꯝ ꯅꯨꯡꯁꯤꯕꯅꯦ ꯁꯤ ꯉꯥꯡꯁꯦ, ꯋꯥ ꯉꯥꯡꯕꯒꯁꯦ ꯌꯥꯝ ꯅꯨꯡꯁꯤꯖꯥꯠꯅꯤ꯫ ꯀꯔꯣꯝꯗ ꯂꯩꯒꯦ? ꯗꯣꯟꯗꯣꯟ! ꯗꯣꯟꯗꯣꯟ ꯑꯝꯇ ꯂꯥꯛꯎꯅꯦ꯫ ꯌꯥꯗ꯭ꯔꯤꯅꯦ꯫ ꯁꯤꯗꯩꯁꯦ ꯄꯨꯔꯥ ꯄꯥꯈꯪ ꯃꯆꯥꯅꯤ꯫ ꯁꯤꯒꯤ ꯕ꯭ꯂꯦꯛ ꯂꯤꯠꯂꯤꯁꯤꯅ ꯑꯇꯦꯝꯕꯤ, ꯑꯩꯈꯣꯏꯒꯤ ꯍꯦꯛ ꯃꯃꯥꯡꯒꯤ ꯑꯉꯥꯡꯅꯤ, ꯗꯣꯟꯗꯣꯟꯒ ꯑꯇꯦꯝꯕꯤ ꯃꯆꯤꯟ ꯃꯅꯥꯎꯅꯤ꯫ ꯚꯤꯗꯤꯑꯣ ꯅꯝꯃꯦ ꯀꯩ ꯍꯥꯏꯔꯦ ꯑꯩꯈꯣꯏ ꯕꯥꯗ ꯄꯨꯄꯨ ꯀꯥꯏ ꯇꯧꯅꯤ꯫ ꯑꯗꯨꯅ ꯁꯔꯚꯔ ꯌꯥꯗꯗꯅ ꯗꯥꯎꯟ ꯆꯠꯇꯅ ꯀꯩꯅꯣ ꯇꯧꯔꯛꯇꯦꯅ ꯍꯥꯏꯌꯦꯕ꯫ ꯉꯔꯥꯡꯗꯣ ꯗꯦꯂꯤꯚꯔꯤ ꯂꯥꯛꯇ꯭ꯔꯦꯅ ꯍꯥꯏꯔꯛꯑꯦ꯫ ꯐꯖꯩꯌꯦ ꯁꯤꯁꯨ ꯀꯩꯅꯣ꯫ ꯐꯖꯗ꯭ꯔꯥ? ꯐꯖꯩꯌꯦ꯫ ꯀꯂꯔꯁꯦ ꯌꯥꯝ ꯐꯖꯩ꯫ ꯁꯤ ꯑꯟꯕꯣꯛꯁ ꯇꯧꯕꯗ ꯊꯋꯥꯏ ꯌꯥꯝ ꯌꯥꯎꯋꯦ ꯁꯤ ꯉꯥꯡꯁꯦ꯫ ꯇꯞ ꯇꯞ ꯄꯥꯏꯁꯜꯂꯨꯅꯨ ꯅꯪ꯫ ꯁꯤ ꯀꯃꯥꯏꯅ ꯌꯥꯔꯦ, ꯆꯣ, ꯈꯨꯠ ꯍꯥꯝꯃꯨꯔꯣ, ꯆꯣ, ꯌꯥꯔꯦ꯫ ꯁꯤ ꯕꯣꯇꯜꯗꯤ? ꯕꯣꯇꯜꯗꯤ ꯌꯥꯝ ꯐꯖꯩ꯫ ꯑꯩ ꯑꯗꯨꯝ ꯄꯥꯝꯃꯤ ꯁꯤꯗꯤ꯫ ꯐꯖꯗ꯭ꯔꯥ? ꯑꯗꯨꯗꯤ ꯆꯨꯝꯅꯒꯤ ꯂꯩꯕꯗꯨꯅꯦ ꯑꯩ ꯂꯤꯠꯄ ꯅꯨꯡꯉꯥꯏꯕꯒꯤꯅꯦ ꯑꯃꯨꯛꯀ ꯂꯩꯕ꯫ ꯑꯣ꯫ ꯑꯩ ꯂꯤꯠꯇ ꯀꯨꯏꯔꯦ ꯑꯗꯨ꯫ ꯑꯗꯨ ꯌꯥꯝ ꯐꯖꯩꯌꯦ ꯑꯩꯗꯤ꯫ ꯑꯩꯒꯤꯅꯤ ꯀꯩꯅꯣ꯫ ꯍꯧꯖꯤꯛ ꯅꯨꯃꯤꯗꯥꯡꯒꯤ ꯏꯔꯣꯏ ꯂꯣꯏꯕ ꯑꯣꯏꯅ ꯊꯕꯛꯁꯦ ꯍꯥꯏꯇꯥꯔꯦ꯫ ꯍꯤꯗꯥꯛ ꯀꯥꯞꯄꯒꯤ ꯏꯟꯖꯦꯛꯁꯟꯒꯤ ꯁꯤꯒꯤ ꯃꯤꯊꯥꯏꯜ ꯀꯣꯕꯥꯂꯥꯃꯤꯟ ꯃꯥꯒꯤ ꯏꯕꯨꯡꯉꯣꯒꯤ ꯁꯤꯡꯂꯤ ꯅꯥꯎꯔꯤ ꯃꯥꯒꯤ ꯈꯤꯇꯪ ꯁꯣꯟꯕꯒꯤꯀꯣ, ꯑꯗꯨꯒꯤ ꯑꯜꯇꯔꯅꯦꯠ ꯗꯦꯖꯇ ꯀꯥꯞꯄꯝꯕꯅꯦꯕꯀꯣ꯫ ꯑꯗꯨ ꯍꯧꯖꯤꯛ ꯑꯃꯨꯛ ꯑꯅꯧꯕ ꯑꯃꯃꯨꯛ ꯂꯧꯊꯔꯒ ꯁꯤꯒꯤ ꯀꯣꯔꯁ ꯑꯃ ꯀꯥꯞꯄꯤꯅꯦ꯫ ꯑꯗꯨꯗꯨꯅ ꯍꯧꯖꯤꯛꯁꯤꯅ ꯅꯨꯡꯇꯤ ꯅꯨꯡꯇꯤꯒꯤ ꯀꯥꯞꯄꯦꯕꯀꯣ꯫ ꯑꯩ ꯍꯥꯏꯐꯦꯠꯇꯤ ꯎꯠꯂꯝꯒꯦ, ꯀꯥꯞꯄꯗꯤ ꯎꯠꯂꯔꯣꯏꯒꯦ꯫ ꯍꯥꯏꯕꯗꯤ ꯃꯁꯜꯗ ꯀꯥꯞꯄꯅꯦꯕ, ꯅꯤꯡꯒꯣꯡꯗ ꯀꯥꯞꯄꯅꯦꯕ, ꯑꯗꯨꯗꯨꯒꯤ ꯅꯨꯡꯉꯥꯏꯔꯔꯣꯏꯕ ꯃꯥꯁꯦ ꯎꯠꯄ꯫ ꯁꯤꯗ ꯏꯉꯥꯡ ꯉꯥꯡꯕ ꯍꯥꯏꯇꯥꯔꯦ꯫ ꯁꯤꯁꯤꯒꯤ ꯃꯅꯨꯡꯁꯤꯗ ꯁꯨꯃꯥꯏꯅ ꯂꯣꯏꯅ ꯌꯥꯎꯖꯔꯦꯕꯀꯣ꯫ ꯑꯩꯈꯣꯏꯗꯤꯅꯦ, ꯅꯍꯥꯟꯋꯥꯏꯗꯒꯤ ꯍꯧꯅ ꯑꯩꯈꯣꯏ ꯕꯥꯅ ꯂꯣꯏꯅꯃꯛ, ꯑꯩꯈꯣꯏ ꯑꯩꯈꯣꯏꯁꯦ ꯍꯤꯗꯥꯛꯁꯦ ꯀꯥꯞꯄꯤꯔꯛꯑꯦ꯫ ꯑꯗꯣ ꯑꯩꯈꯣꯏ ꯕꯥꯅ ꯀꯥꯞꯇ꯭ꯔꯤꯉꯩꯗ ꯑꯩꯁꯦ ꯅꯍꯥꯟꯋꯥꯏ ꯑꯉꯥꯡ ꯑꯣꯏꯔꯤꯉꯩꯗ ꯍꯤꯗꯥꯛ ꯌꯥꯝ ꯀꯥꯞꯄꯝꯃꯦꯕ, ꯄꯤꯛꯇ꯭ꯔꯨ ꯄꯤꯛꯏꯉꯩꯗꯒꯤ ꯍꯧꯅ꯫ ꯑꯗꯨꯅ ꯑꯩꯈꯣꯏ ꯑꯕꯣꯛꯅ ꯀꯥꯞꯄꯤꯌꯦ꯫ ꯑꯗꯨꯒ ꯆꯍꯤ 15 ꯐꯥꯎꯕ ꯑꯩꯁꯦ ꯑꯗꯨꯝ ꯀꯥꯞꯄꯦ, ꯊꯥ ꯑꯃꯗ ꯑꯅꯤꯔꯛꯁꯦ꯫ ꯑꯗꯒꯤꯗꯤ ꯑꯩꯈꯣꯏ ꯑꯕꯣꯛꯅ ꯃꯃꯤꯠ ꯈꯔ ꯅꯨꯡꯉꯥꯏꯔꯛꯇ꯭ꯔꯦ ꯇꯧꯕꯗꯩꯗꯤ ꯑꯩꯈꯣꯏ ꯕꯥꯅ ꯀꯥꯞꯄꯦ ꯁꯤꯁꯦ꯫ ꯑꯗꯨꯃꯥꯏꯅ ꯇꯧꯔꯒ ꯁꯨꯝ ꯑꯩꯈꯣꯏ ꯏꯃꯨꯡꯗꯤ ꯑꯅꯝꯕꯅ ꯍꯤꯗꯥꯛ ꯂꯥꯡꯊꯛꯁꯦ ꯌꯥꯝ ꯀꯥꯞꯄꯤꯕꯀꯣ꯫ ꯑꯗꯨꯗꯨꯅ ꯑꯗꯨ ꯃꯁꯜꯗ ꯀꯥꯞꯄꯁꯤꯃꯗꯤ ꯑꯗꯨꯝ ꯀꯥꯞꯄꯛꯄꯒꯤꯀꯣ, ꯁꯤ ꯍꯥꯟꯅ ꯄꯥꯟꯁꯤꯜꯂꯝꯁꯤ, ꯅꯠꯇ꯭ꯔꯗꯤ ꯀꯜꯂꯦꯕꯀꯣ꯫ ꯁꯨꯃꯥꯏꯅ ꯇꯧꯔꯦ꯫ ꯈꯨꯠꯁꯦ ꯍꯥꯟꯅ ꯂꯣꯏꯅꯃꯛ ꯍꯥꯝꯗꯣꯔꯛꯑꯒ ꯁꯦꯡꯉꯒ ꯂꯥꯛꯑꯕꯅꯤ꯫ ꯑꯗꯒꯤ ꯁꯤꯒꯤ ꯌꯦꯇꯨꯝꯒꯤꯁꯦ, ꯁꯤꯒ ꯁꯨꯃꯥꯏꯅ ꯂꯧꯊꯣꯛꯑꯒ ꯁꯨꯃꯥꯏꯅ ꯊꯝꯃꯝꯁꯦ꯫ ꯍꯣꯔꯦꯟ ꯐꯠ ꯂꯥꯎ ꯂꯧꯊꯣꯛꯑꯒ ꯑꯗꯨꯝ ꯆꯤꯡꯕ ꯌꯥꯔꯦꯗꯅ, ꯅꯠꯇ꯭ꯔꯗꯤ ꯀꯜꯂꯦꯕ, ꯑꯩ ꯍꯥꯡꯗꯣꯛ ꯍꯥꯡꯖꯤꯟ ꯈꯨꯠ ꯅꯥꯝꯕ ꯅꯨꯡꯉꯥꯏꯇꯦꯕꯀꯣ꯫ ꯑꯗꯒꯤ ꯁꯤ ꯆꯤꯛꯈꯥꯏꯔꯁꯤ꯫ ꯑꯩ ꯍꯩꯇꯦ꯫ ꯑꯩꯅ ꯍꯩꯕ ꯃꯑꯣꯡꯁꯤꯗꯅꯦ ꯑꯩꯅ ꯇꯧꯔꯤꯁꯦ꯫ ꯄꯦꯛ ꯂꯥꯎ ꯊꯦꯛꯇ꯭ꯔꯣ ꯃꯥꯅ꯫ ꯁꯤ ꯁꯨꯃꯥꯏꯅꯀꯣ꯫ ꯑꯗꯨꯗꯤ ꯌꯥꯝ ꯍꯩꯕ ꯀꯥꯡꯕꯨ ꯑꯣꯏꯔꯝꯒꯅꯤ ꯁ꯭ꯋꯥꯏꯋꯥꯏꯁꯤꯗ꯫ ꯑꯗꯨꯒ ꯐꯠ ꯂꯥꯎ ꯁꯠꯇꯣꯛꯈ꯭ꯔꯅꯤ꯫ ꯊꯥꯏꯅꯒꯤ ꯄꯔꯐ꯭ꯌꯨꯝ ꯂꯤꯛꯂꯤꯗ ꯌꯥꯎꯕꯗꯣ ꯅꯪ ꯈꯪꯍꯧꯕ꯭ꯔꯣ? ꯏꯇ꯭ꯔ ꯑꯇ꯭ꯔ ꯀꯧꯋꯦ, ꯑꯗꯨꯒꯨꯝꯕꯗꯣ ꯃꯈꯜ ꯃꯈꯜ ꯂꯩ꯫ ꯌꯥꯔꯤꯈꯩ ꯂꯣꯏ ꯆꯤꯡꯁꯤꯟꯁꯤ꯫ ꯌꯥꯔꯦ, ꯌꯥꯎꯗ꯭ꯔꯦ꯫ ꯌꯥꯔꯦ꯫ ꯁꯤꯗ ꯑꯃ ꯊꯣꯛꯂꯛꯑꯦꯅꯀꯣ, ꯒꯦꯞ ꯂꯩꯇ꯭ꯔꯦꯕ꯫ ꯎꯞꯄꯣ, ꯎꯞꯄꯣ, ꯔꯦꯗꯤ ꯂꯩꯔꯣ꯫ ꯌꯥꯔꯦ꯫ ꯂꯁꯤꯡ ꯂꯩꯔꯦ, ꯁ꯭ꯄꯤꯔꯤꯠ ꯂꯩꯔꯦ, ꯂꯣꯏ ꯂꯩꯔꯦ꯫ ꯂꯣꯏꯁꯤꯟꯕ ꯌꯥꯔꯦ ꯑꯩꯁꯨ꯫ ꯍꯥ, ꯇꯣꯝꯕ? ꯂꯥꯛꯑꯣ꯫ ꯑꯩꯈꯣꯏꯕꯥꯅꯤ ꯀꯥꯞꯇꯣꯏꯅꯦ꯫ ꯑꯩꯈꯣꯏꯕꯥꯅꯤꯅ ꯀꯥꯞꯇꯣꯏꯅꯦ꯫ ꯃꯥꯅ ꯂꯥꯏꯠ ꯑꯃ ꯄꯥꯏꯕꯤꯔꯛꯇꯣꯏꯕ, ꯏꯕꯨꯡꯉꯣꯒꯤ ꯀꯥꯡꯈꯟ ꯊꯥꯈ꯭ꯔꯦꯕꯀꯣ꯫ ꯂꯣꯏꯔꯒ ꯑꯗꯨꯝ ꯄꯣꯊꯥꯖ ꯌꯥꯅꯕ꯫ ꯑꯗꯨꯒ ꯅꯨꯃꯤꯗꯥꯡꯒꯤ ꯉꯁꯤ ꯊꯕꯛ ꯂꯣꯏꯔꯦ꯫ ꯇꯨꯝꯕ ꯆꯣꯡꯖꯜꯂꯅꯤ ꯑꯩꯈꯣꯏ꯫ ꯅꯠꯇ꯭ꯔꯣ? ꯆꯣꯡꯖꯟꯈꯤꯔꯣꯏꯗ꯭ꯔꯣ? ꯁꯤꯃꯥ ꯌꯦꯡꯈꯤꯗꯣꯏ ꯋꯥꯠꯂꯤꯕ? ꯋꯥꯠꯂꯤ ꯑꯩꯗꯤ꯫ ꯃꯥꯅ ꯑꯩꯈꯣꯏ ꯃꯥꯒ ꯑꯗꯨꯝ ꯌꯦꯡ ꯂꯩꯗꯣꯏꯅꯦ꯫ ꯌꯥꯔꯦ, ꯂꯣꯏꯁꯤꯜꯂꯒꯦ꯫ ꯕꯥꯏ ꯕꯥꯏ꯫